ꯍꯦꯄꯤ ꯕꯔꯊꯗꯦ ꯆꯕꯨꯡꯕ ꯃꯉꯥꯜ ꯁꯅꯥ ꯃꯩꯇꯩ, ꯂꯣꯏꯅꯅ ꯁꯟ ꯑꯣꯐ ꯁꯦ ꯁꯅꯥꯖꯥꯎꯕ ꯃꯩꯇꯩ ꯑꯦꯟ ꯊꯧꯗꯥꯝ ꯅꯤꯉꯣꯜ ꯆꯕꯨꯡꯕꯝ ꯑꯣꯡꯕꯤ ꯄ꯭ꯔꯇꯤꯃꯥ ꯂꯩꯃ, ꯇꯥꯎꯊꯣꯡ ꯈꯨꯅꯧ, ꯂꯝꯁꯥꯡ꯫ Many many happy returns of the day. ꯅꯨꯡꯉꯥꯏꯔꯕ ꯃꯄꯣꯛ ꯅꯨꯃꯤꯠ ꯑꯁꯤꯅ ꯂꯥꯛꯄꯗ ꯌꯥꯏꯐꯕ ꯑꯐꯕ ꯄꯤꯖꯔꯤ꯫ ꯄꯨꯟꯁꯤ ꯅꯨꯡꯁꯥꯡꯕ ꯅꯥꯗ ꯌꯦꯛꯇꯕ ꯑꯣꯏꯕꯤꯌꯨ꯫ ꯂꯣꯏꯅꯅ ꯃꯄꯥ ꯏꯕꯨꯡꯉꯣ ꯁꯅꯥꯖꯥꯎꯕ ꯃꯩꯇꯩꯅꯁꯨ ꯈꯨꯟ ꯉꯥꯛꯄꯒꯤꯗꯃꯛ ꯂꯨꯄꯥ 500ꯁꯨ ꯄꯤꯕꯤꯔꯝꯕꯅꯤ꯫ ꯍꯟꯅ ꯍꯟꯅ ꯊꯥꯒꯠꯆꯔꯤ꯫ ꯑꯩꯈꯣꯏꯅ ꯍꯣꯠꯅꯖꯔꯤꯕ, ꯗꯥꯏꯃꯟ ꯇꯤꯚꯤꯅ ꯍꯣꯠꯅꯖꯔꯤꯕ ꯁꯤꯒꯤꯗꯃꯛ, ꯑꯗꯨꯒ ꯃꯆꯥ ꯏꯕꯨꯡꯉꯣꯒꯤ ꯄꯨꯟꯁꯤ ꯅꯨꯡꯁꯥꯡꯕ ꯑꯣꯏꯔꯁꯅꯨ꯫ ꯅꯥꯗ ꯌꯦꯛꯇꯕ, ꯃꯩ ꯏꯁꯤꯡ ꯅꯨꯡꯁꯤꯠ ꯈꯨꯗꯣꯡꯊꯤꯕ ꯄꯨꯝꯅꯃꯛꯇꯒꯤ ꯉꯥꯛꯊꯣꯛꯄꯤꯗꯨꯅ ꯑꯐꯕ ꯌꯥꯏꯐꯕ ꯑꯣꯏꯔꯁꯅꯨ ꯂꯝꯗꯝ ꯑꯁꯤꯒꯤ ꯃꯄꯥꯔꯤ, ꯑꯗꯨꯒ ꯂꯝꯗꯝ ꯑꯁꯤꯒꯤ ꯃꯃꯥ ꯃꯄꯥ ꯁꯦꯕꯥ ꯃꯇꯣꯝ ꯂꯧꯅ ꯇꯧꯕ ꯉꯝꯕ ꯑꯣꯏꯔꯁꯅꯨ꯫ ꯑꯁꯤꯒꯨꯝꯕ ꯃꯄꯣꯛ ꯅꯨꯃꯤꯠ ꯑꯁꯤ ꯃꯁꯤꯡ ꯂꯥꯛꯉꯝꯗꯅ ꯂꯥꯛꯄ ꯑꯣꯏꯔꯁꯅꯨ꯫ Many many happy returns of the day. ꯍꯟꯅ ꯍꯟꯅ ꯊꯥꯒꯠꯆꯔꯤ꯫ ꯂꯣꯏꯅꯅ ꯉꯁꯤꯒꯤ ꯃꯄꯣꯛ ꯅꯨꯃꯤꯠ ꯇꯥꯔꯤꯕ ꯁꯥꯏꯈꯣꯝ ꯆꯤꯡꯂꯦꯝꯕ ꯁꯤꯡ, ꯁꯟ ꯑꯣꯐ ꯑꯦꯜ ꯁꯥꯏꯈꯣꯝ ꯔꯛꯁꯖꯤꯠ ꯑꯦꯂꯥꯏꯁ ꯑꯕꯣꯏ ꯁꯤꯡ ꯑꯦꯟ ꯁꯥꯏꯈꯣꯝ ꯕꯕꯤꯇꯥ ꯗꯦꯕꯤ, ꯃꯄꯨ ꯏꯕꯨꯡꯉꯣ ꯁꯥꯏꯈꯣꯝ ꯅꯕ ꯁꯤꯡ, ꯑꯗꯨꯒ ꯃꯕꯦꯟꯕꯣꯛ ꯁꯥꯏꯈꯣꯝ ꯊꯔꯥꯅꯤ ꯗꯦꯕꯤ, ꯈꯥꯡꯉꯕꯣꯛ ꯁꯦꯔꯥꯄꯨꯔ ꯈꯨꯅꯧ꯫ Many many happy returns of the day. ꯅꯨꯡꯉꯥꯏꯔꯕ ꯃꯄꯣꯛ ꯅꯨꯃꯤꯠ ꯑꯁꯤꯒꯤꯗꯃꯛ ꯌꯥꯏꯐꯕ ꯑꯐꯕ ꯑꯣꯏꯔꯁꯅꯨ꯫ ꯄꯨꯟꯁꯤ ꯅꯨꯡꯁꯥꯡꯕ ꯅꯥꯗ ꯌꯦꯛꯇꯕ, ꯄꯂꯦꯝ ꯄꯥꯊꯧꯒꯤ ꯁꯦꯕꯥ ꯃꯇꯣꯝ ꯂꯧꯅ ꯇꯧꯕ ꯉꯝꯕ, ꯑꯗꯨꯒ ꯃꯄꯨ ꯃꯕꯦꯟꯒꯤ ꯁꯦꯕꯥ ꯃꯇꯣꯝ ꯂꯧꯅ ꯇꯧꯕ ꯉꯝꯕ ꯑꯣꯏꯔꯁꯅꯨ꯫ ꯑꯐꯕ ꯌꯥꯏꯐꯕ ꯑꯣꯏꯔꯁꯅꯨ, ꯃꯇꯝ ꯄꯨꯝꯅꯃꯛꯇ ꯅꯥꯗ ꯌꯦꯛꯇꯕ, ꯄꯨꯟꯁꯤ ꯅꯨꯡꯁꯥꯡꯕ ꯑꯣꯏꯔꯁꯅꯨ꯫ ꯁꯤꯒꯨꯝꯕ ꯃꯄꯣꯛ ꯅꯨꯃꯤꯠ ꯑꯁꯤ ꯃꯁꯤꯡ ꯂꯥꯡꯉꯝꯗꯅ ꯂꯥꯛꯄ ꯑꯣꯏꯔꯁꯅꯨ꯫ Many many happy returns of the day, Saikhom ꯆꯤꯡꯂꯦꯝꯕ꯫ ꯂꯣꯏꯅꯅ ꯉꯁꯤꯒꯤ ꯃꯄꯣꯛ ꯅꯨꯃꯤꯠ ꯇꯥꯔꯤꯕ ꯏꯆꯥ ꯑꯅꯤꯃꯛ ꯑꯐꯕ ꯌꯥꯏꯐꯕ ꯄꯤꯖꯔꯤ ꯆꯕꯨꯡꯕꯝ ꯃꯉꯥꯜ ꯁꯅꯥ꯫ Many many happy returns of the day. Happy birthday.